ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯊꯥꯖꯒꯤ ꯃꯃꯤ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯑꯃꯥꯏꯕ ꯊꯦꯀꯨꯗꯨ ꯃꯍꯥꯛꯀꯤ ꯆꯠꯀꯗꯕ ꯊꯕꯛ ꯑꯃ ꯄꯔꯞ ꯆꯠꯈ꯭ꯔꯕꯒꯤ ꯇꯨꯡꯗ ꯁꯣꯝꯗ ꯑꯃꯥꯏꯕ ꯄꯣꯅꯥꯕꯁꯨ ꯃꯍꯥꯛꯀꯤ ꯃꯌꯨꯝ ꯌꯧꯅꯕ ꯄꯔꯞ ꯂꯥꯛꯏ꯫ ꯃꯇꯝ ꯑꯗꯨꯗ ꯑꯃꯥꯏꯕ ꯄꯣꯅꯥꯕꯅ ꯃꯌꯨꯝ ꯌꯧꯗ꯭ꯔꯤꯉꯩꯗ ꯆꯠꯅ ꯈꯜꯂꯤ, ꯀꯔꯤꯅꯣ ꯃꯁꯤꯒꯤ ꯑꯃꯥꯏꯕ ꯊꯦꯀꯨ ꯍꯥꯏꯕꯁꯤꯅ ꯑꯩꯉꯣꯟꯗ ꯉꯁꯤ ꯊꯠꯂꯒ ꯋꯥ ꯍꯪꯂꯤꯕꯁꯤꯕꯣ? ꯃꯥꯒꯤꯁꯤ ꯀꯔꯤꯒꯨꯝꯕ ꯑꯃꯗꯤ ꯁꯣꯏꯗꯅ ꯇꯧꯔꯛꯀꯗꯕ ꯃꯥꯜꯂꯤ, ꯑꯗꯨꯕꯨ ꯃꯥꯒ ꯑꯩꯒ ꯌꯥꯅꯗꯕꯗꯤ ꯂꯩꯇꯦꯅ꯫ ꯑꯗꯨꯕꯨ ꯌꯦꯡꯊꯣꯛꯄ ꯇꯥꯔꯦ, ꯃꯕꯨꯛ ꯐꯠꯇꯕ ꯃꯕꯨꯛ ꯂꯨꯕ ꯃꯤꯅꯤ, ꯑꯗꯨꯅ ꯑꯩꯁꯨ ꯆꯦꯛꯁꯤꯟꯗꯕꯗꯤ ꯌꯥꯗꯦ꯫ ꯀꯔꯤꯒꯨꯝꯕ ꯃꯥꯅ ꯍꯤꯀꯥꯞ ꯇꯦꯡꯀꯥꯞ ꯇꯧꯔꯛꯂꯕꯗꯤ ꯑꯩꯁꯨ ꯀꯔꯤꯃꯠꯇ ꯆꯦꯛꯁꯤꯟ ꯊꯧꯔꯥꯡ ꯂꯧꯍꯧꯗꯕ ꯇꯥꯔꯒꯗꯤ ꯑꯋꯥꯕ ꯑꯣꯏꯒꯗꯧꯔꯤꯕꯅꯤ꯫ ꯐꯩ ꯑꯩꯅ ꯆꯤꯡꯅꯔꯤꯕ ꯑꯃꯥꯏꯕ ꯊꯦꯀꯨꯁꯤꯅ ꯀꯔꯤꯒꯨꯝꯕ ꯑꯣꯏꯔꯝꯂꯕꯗꯤ ꯃꯍꯥꯛ ꯑꯃꯥꯏꯕ ꯄꯣꯅꯥꯕꯁꯤ ꯀꯌꯥꯃꯨꯛ ꯌꯥꯝꯅ ꯁꯥꯊꯤꯕ ꯑꯍꯩꯕ ꯑꯃꯥꯏꯕꯅꯣ ꯍꯥꯏꯕꯗꯨ ꯈꯪꯍꯟꯕ ꯇꯥꯔꯤ꯫ ꯃꯥꯅ ꯃꯔꯝ ꯆꯥꯗꯅ ꯑꯩꯕꯨ ꯊꯠꯂꯒ ꯂꯝꯕꯤꯗ ꯋꯥ ꯍꯪꯕ ꯃꯔꯝ ꯆꯥꯗꯦ꯫ ꯐꯩ, ꯍꯣꯔꯦꯟ ꯑꯍꯤꯡꯗꯤ ꯆꯦꯛꯁꯤꯟꯅ ꯂꯩꯇꯕ ꯌꯥꯗ꯭ꯔꯦ꯫ ꯑꯁꯨꯝꯅ ꯈꯜꯂꯒ ꯑꯃꯥꯏꯕ ꯄꯣꯅꯥꯕ ꯁꯥꯏꯀꯜ ꯑꯗꯨ ꯊꯧꯗꯨꯅ ꯁꯨꯝ ꯂꯥꯛꯄꯅ ꯃꯍꯥꯛꯀꯤ ꯃꯌꯨꯝ ꯌꯧꯔꯕꯗ ꯌꯨꯝꯗ ꯁꯥꯏꯀꯜ ꯑꯗꯨ ꯊꯧꯖꯤꯟꯗꯨꯅ ꯃꯌꯨꯝꯗ ꯆꯪꯈ꯭ꯔꯤ꯫ ꯑꯁꯣꯝꯗꯅ ꯀꯝꯗꯧꯔꯤ? ꯗꯥꯂꯨꯒꯤ ꯂꯣꯏꯅꯕꯤ ꯍꯤꯌꯥꯏꯅꯨꯗꯣ ꯅꯨꯡꯊꯤꯜ ꯅꯨꯃꯤꯗꯥꯡ ꯋꯥꯏꯔꯝ ꯑꯣꯏꯔꯛꯄ ꯑꯗꯨꯋꯥꯏꯗ ꯃꯁꯥ ꯑꯗꯣ ꯏꯅꯨꯡ ꯅꯨꯡꯉꯥꯏꯇꯦ ꯍꯥꯏꯗꯨꯅ ꯃꯍꯥꯛ ꯐꯃꯨꯡꯗ ꯑꯃꯨꯛ ꯆꯪꯈ꯭ꯔꯤ꯫ ꯗꯥꯂꯨ ꯍꯤꯌꯥꯏꯅꯨꯅ ꯑꯗꯨꯝꯅ ꯇꯧꯕ ꯑꯗꯨꯗ ꯃꯁꯥ ꯑꯗꯨꯁꯨ ꯏꯅꯪ ꯅꯨꯡꯉꯥꯏꯖꯗꯦ꯫ ꯃꯍꯥꯛꯀꯤ ꯅꯨꯄꯤꯅ ꯅꯣꯛꯈꯤꯗꯨꯅ ꯍꯔꯥꯎ ꯇꯌꯥꯝꯅ ꯂꯩꯔꯒꯗꯤ ꯃꯍꯥꯛꯁꯨ ꯅꯦꯅꯥ ꯇꯥꯅ ꯂꯩꯖꯩ, ꯑꯗꯨꯒ ꯃꯍꯥꯛꯀꯤ ꯂꯣꯏꯅꯕꯤ ꯍꯤꯌꯥꯏꯅꯨꯅ ꯅꯨꯡꯁꯨꯛ ꯅꯨꯡꯖꯥꯅꯅ ꯑꯍꯦꯗꯣꯟ ꯑꯍꯦ ꯆꯪꯗꯨꯅ ꯂꯩꯔꯕꯗꯤ ꯃꯍꯥꯛꯁꯨ ꯅꯨꯡꯉꯥꯏꯐꯝ ꯈꯪꯖꯕ ꯅꯠꯇꯦ꯫ ꯃꯁꯤꯗꯒꯤ ꯗꯥꯂꯨꯁꯨ ꯍꯤꯌꯥꯏꯅꯨꯒꯤ ꯃꯅꯥꯛꯇ ꯆꯪꯁꯤꯜꯂꯛꯇꯨꯅ, ꯍꯥꯏ ꯍꯤꯌꯥꯏꯅꯨ, ꯅꯪꯕꯨ ꯅꯁꯥꯗꯨꯕꯨ ꯏꯅꯨꯡ ꯅꯨꯡꯉꯥꯏꯇꯕ꯭ꯔꯣ? ꯁꯤꯒꯤ ꯏꯁꯤꯡꯁꯤ ꯈꯔ ꯊꯛꯀꯦꯔꯣ? ꯊꯛꯅꯤꯡꯗꯦꯕ, ꯏꯁꯤꯡꯅꯤꯅ ꯃꯅꯝ ꯏꯅꯝ ꯅꯝꯊꯤꯔꯗꯅ꯫ ꯑꯁꯤꯕꯨ ꯊꯛꯀꯦꯔꯅ ꯇꯥꯃꯣ ꯍꯦ ꯊꯛꯑꯣ꯫ ꯂꯥꯏꯅ ꯄꯤꯔꯝꯕ ꯍꯤꯗꯥꯛꯅꯤꯅꯦ꯫ ꯊꯛꯇ ꯂꯥꯛꯇ ꯌꯥꯄꯣꯠꯇꯤꯅꯦ꯫ ꯁꯤ ꯊꯛꯂꯒ ꯅꯪ ꯉꯁꯥꯏ ꯐꯔꯤꯕ ꯅꯠꯇ꯭ꯔꯣ? ꯑꯗꯨ ꯑꯣꯏꯔꯁꯨ ꯊꯛꯅꯤꯡꯗꯦ꯫ ꯍꯤꯌꯥꯏꯅꯨꯅ ꯑꯗꯨꯝꯅ ꯊꯛꯅꯤꯡꯗꯦ ꯍꯥꯏꯔꯝꯂꯒ ꯃꯃꯥꯏ ꯑꯗꯣ ꯐꯛꯂꯥꯡꯂꯣꯝꯗ ꯂꯩꯁꯤꯜꯂꯒ ꯍꯤꯞꯈꯤꯕ ꯑꯗꯨꯗ ꯗꯥꯂꯨ ꯃꯈꯥ ꯑꯃꯨꯛ ꯇꯥꯔꯨꯗ꯭ꯔꯤ꯫ ꯍꯣꯔꯦꯟ ꯃꯍꯥꯛꯅ ꯅꯨꯡꯗ ꯅꯨꯡꯉꯥꯏꯔꯛꯇ꯭ꯔꯕ ꯀꯥꯟꯗ ꯄꯤꯊꯛꯂꯒꯦ ꯈꯜꯂꯗꯨꯅ ꯃꯍꯥꯛꯁꯨ ꯍꯤꯌꯥꯏꯅꯨꯒꯤ ꯃꯅꯥꯛꯇ ꯑꯗꯨꯃꯛ ꯐꯝꯂꯤ꯫ ꯃꯇꯝ ꯑꯗꯨꯗ ꯗꯥꯂꯨꯅ ꯍꯤꯌꯥꯏꯅꯨꯗ ꯃꯈꯥ ꯇꯥꯅ ꯍꯪꯉꯛꯏ, ꯅꯠꯇꯦ, ꯅꯪꯕꯨ ꯅꯁꯥ ꯑꯗꯨꯕꯨ ꯀꯝꯗꯧꯔꯤꯕꯅꯣ ꯍꯥꯏꯕꯅꯤꯗ꯫ ꯑꯩꯉꯣꯟꯗꯁꯨ ꯍꯥꯏꯗꯣꯛꯇꯦ꯫ ꯆꯤꯛꯂꯤꯕꯔꯥ, ꯅꯥꯔꯤꯕꯔꯥ, ꯀꯣꯛ ꯉꯥꯎꯔꯤꯕꯔꯥ, ꯀꯣꯛ ꯆꯤꯛꯂꯤꯕꯔꯥ, ꯀꯔꯤꯝꯇꯁꯨ ꯍꯥꯏꯗꯦ꯫ ꯀꯩꯗꯧꯔꯒꯦꯕ ꯅꯪꯕꯨ? ꯋꯥꯍꯪ ꯑꯗꯨꯗ ꯍꯤꯌꯥꯏꯅꯨ ꯃꯃꯤꯠ ꯑꯗꯣ ꯗꯥꯂꯨꯗ ꯐꯠ ꯂꯩꯁꯤꯟꯗꯨꯅ ꯌꯦꯡꯂꯛꯏ, ꯑꯗꯨꯕꯨ ꯋꯥ ꯃꯈꯥꯗꯤ ꯇꯥꯔꯨꯗ꯭ꯔꯦ꯫ ꯐꯛꯂꯥꯡꯂꯣꯝꯗ ꯃꯃꯥꯏ ꯑꯗꯨ ꯂꯩꯁꯤꯟꯈ꯭ꯔꯒ, ꯑꯩꯅꯦ ꯉꯥꯏꯍꯥꯛꯇ ꯄꯣꯊꯥꯒꯦ, ꯊꯕꯛ ꯈꯔ ꯇꯧꯁꯨ ꯆꯠꯂꯣ꯫ ꯑꯩꯅꯥꯛꯇ ꯁꯨꯅꯔꯒ ꯂꯩꯔꯤꯕꯁꯤꯕꯨ ꯀꯔꯤꯒꯤꯅꯣ? ꯅꯁꯥ ꯉꯝꯗꯦ ꯍꯥꯏꯕꯗꯨꯗ ꯂꯩꯔꯤꯕꯅꯤꯅꯦ꯫ ꯅꯪꯅ ꯑꯗꯨꯝ ꯂꯩꯔꯒ ꯑꯩꯅ ꯀꯝꯗꯧꯅ ꯅꯨꯡꯉꯥꯏꯒꯗꯧꯔꯤꯕꯅꯣ? ꯀꯔꯤꯅꯣ ꯃꯁꯤꯕꯨ ꯑꯁꯨꯛ ꯌꯥꯝꯅ ꯏꯁꯧ ꯂꯥꯡꯉꯤꯕꯁꯤꯕꯣ? ꯑꯁꯨꯝꯅ ꯗꯥꯂꯨꯅ ꯍꯥꯏꯔꯨꯕꯗꯨꯗ ꯍꯤꯌꯥꯏꯅꯨ ꯀꯔꯤ ꯈꯜꯂꯨꯔꯕꯅꯣ ꯈꯪꯗꯦ꯫ ꯑꯗꯨ ꯑꯣꯏꯔꯕꯗꯤ ꯐꯔꯦ, ꯅꯍꯥꯛ ꯀꯥ ꯃꯅꯨꯡ ꯑꯁꯤꯗ ꯂꯩꯍꯧꯔꯣ ꯍꯥꯏꯔꯝꯂꯒ ꯐꯨꯛ ꯍꯧꯒꯠꯇꯨꯅ ꯑꯃꯨꯛ ꯆꯠꯈꯤ꯫ ꯗꯥꯂꯨ ꯈꯪꯉꯤ ꯃꯍꯥꯛꯀꯤ ꯅꯨꯄꯤ ꯍꯤꯌꯥꯏꯅꯨ ꯃꯍꯧꯁꯥꯒ ꯏꯃꯥꯟ ꯃꯥꯟꯅꯗ꯭ꯔꯦ ꯍꯥꯏꯕꯁꯤ꯫ ꯃꯁꯤꯗꯒꯤ ꯍꯤꯌꯥꯏꯅꯨꯗꯨ ꯃꯄꯥꯟꯂꯣꯝꯗ ꯄꯔꯞ ꯊꯣꯛꯂꯒ ꯌꯥꯝꯅ ꯀꯟꯅ ꯂꯥꯎꯔꯛꯈꯤ꯫ ꯑꯗꯨꯝꯅ ꯍꯤꯌꯥꯏꯅꯨꯅ ꯂꯥꯎꯔꯛꯄꯗꯨꯗ ꯗꯥꯂꯨꯗꯣ ꯌꯥꯝꯅ ꯄꯥꯈꯠꯅ ꯃꯄꯥꯟꯂꯣꯝꯗ ꯆꯦꯟꯊꯣꯔꯛꯏ꯫ ꯑꯗꯨꯝꯅ ꯃꯍꯥꯛꯅ ꯆꯦꯟꯊꯣꯔꯛꯄꯗꯗꯤ ꯍꯤꯌꯥꯏꯅꯨꯗꯤ ꯃꯥꯡꯒꯣꯜꯗ ꯂꯩꯔꯤꯕ ꯆꯧꯀ꯭ꯔꯤ ꯑꯗꯨꯗ ꯐꯝꯂꯒ ꯂꯩꯔꯝꯃꯤ꯫ ꯃꯗꯨ ꯎꯕꯗ ꯗꯥꯂꯨꯅ, ꯍꯥꯏ, ꯀꯩꯗꯧꯔꯦ? ꯑꯗꯨ ꯀꯟꯅ ꯂꯥꯎꯔꯤꯕꯗꯨꯕꯨ ꯀꯔꯤꯒꯤꯅꯣ ꯍꯥꯏꯕꯅꯤꯗ꯫ ꯋꯥ ꯑꯗꯨ ꯇꯥꯕꯗ ꯍꯤꯌꯥꯏꯅꯨꯅ, ꯀꯔꯤꯅꯣ ꯍꯥꯏꯁꯤꯕꯣ? ꯑꯩꯗꯤ ꯀꯔꯤꯝꯇꯁꯨ ꯂꯥꯎꯗꯅ ꯉꯁꯥꯏꯗꯒꯤ ꯁꯤꯗ ꯐꯝꯂꯒ ꯑꯗꯨꯝ ꯂꯩꯔꯤꯁꯤꯗꯤ꯫ ꯅꯪꯕꯨ ꯏꯃꯨꯡꯗ ꯀꯣꯛ ꯉꯥꯎꯋꯦ ꯍꯥꯏꯕ꯭ꯔꯥ ꯀꯩꯅꯣ? ꯅꯁꯥ ꯅꯨꯡꯉꯥꯏꯇꯦ ꯍꯥꯏꯗꯅ ꯍꯤꯞꯂꯝꯗꯥꯏꯅꯦ? ꯑꯩꯒ ꯈꯔ ꯃꯔꯩ ꯇꯧꯅꯕꯗꯒꯤ ꯅꯪ ꯁꯤꯗ ꯊꯣꯛꯈꯤꯕ ꯅꯠꯇ꯭ꯔꯣ? ꯗꯥꯂꯨꯅ ꯑꯗꯨꯝꯅ ꯍꯥꯏꯔꯨꯕꯗꯨꯗ ꯍꯤꯌꯥꯏꯅꯨ ꯃꯍꯥꯛꯅ ꯇꯧꯈꯤꯕꯗꯣ ꯀꯥꯎꯈꯤꯕꯒꯨꯝ ꯏꯉꯛ ꯉꯛꯆꯥꯅꯩ, ꯑꯗꯨꯒ ꯑꯩꯕꯨ ꯐꯃꯨꯡꯗ ꯍꯤꯞꯂꯨꯔꯦ ꯍꯥꯏꯗꯨꯅ ꯍꯪꯉꯛꯏ꯫ ꯋꯥꯐꯝ ꯑꯗꯨꯗ ꯗꯥꯂꯨꯅ, ꯌꯥꯔꯁꯦ, ꯉꯁꯥꯏ ꯑꯃꯥꯏꯕꯅ ꯁꯣꯜꯂꯝꯕ ꯏꯁꯤꯡꯗꯨ ꯈꯔ ꯊꯛꯀꯦꯔꯣ ꯅꯪꯕꯣ? ꯑꯗꯨꯝꯅ ꯏꯁꯤꯡ ꯑꯗꯨꯒꯤ ꯃꯔꯝꯗ ꯍꯦꯛ ꯍꯥꯏꯔꯨꯕꯒ ꯍꯤꯌꯥꯏꯅꯨꯗꯣ ꯈꯪꯁꯥꯎ ꯍꯦꯛꯇ ꯁꯥꯎꯔꯛꯏ꯫ ꯏꯁꯤꯡꯅꯦꯅ ꯑꯐꯕꯁꯨ ꯅꯠꯇꯕ ꯃꯅꯝ ꯅꯝꯊꯤꯕ ꯑꯄꯨꯝꯕ ꯏꯁꯤꯡꯗꯨꯕꯨ ꯑꯩꯉꯣꯟꯗ ꯄꯤꯊꯛꯂꯤꯕ ꯀꯔꯤꯒꯤꯅꯣ ꯍꯥꯏꯗꯨꯅ ꯍꯦꯛꯇꯃꯛ ꯁꯥꯎꯔꯛꯂꯒ ꯐꯃꯨꯡꯂꯣꯝꯗ ꯑꯃꯨꯛ ꯆꯪꯈ꯭ꯔꯤ꯫ ꯗꯥꯂꯨ ꯇꯧꯔꯤꯕ ꯑꯁꯠꯇ ꯃꯁꯥꯗꯣ ꯆꯔꯥꯡ ꯈꯣꯏꯔꯥꯡꯅꯔꯤ꯫ ꯍꯌꯦꯡ ꯑꯃꯥꯏꯕ ꯑꯗꯨꯅ ꯂꯥꯛꯄ ꯐꯥꯎꯕꯗꯪꯗꯤ ꯋꯥꯔꯁꯨ ꯋꯥꯅ ꯉꯥꯏꯔꯒꯦ ꯈꯜꯂꯗꯨꯅ ꯉꯁꯤ ꯑꯁꯤꯃꯗꯤ ꯍꯤꯌꯥꯏꯅꯨꯅ ꯇꯧꯔꯤꯕ ꯃꯈꯩ ꯃꯍꯥꯛ ꯑꯗꯨꯁꯨ ꯌꯥꯈ꯭ꯔꯦ꯫
ꯑꯁꯨꯝꯅ ꯇꯧꯗꯨꯅ ꯃꯇꯝ ꯑꯗꯨ ꯍꯧꯈ꯭ꯔꯦ ꯅꯨꯃꯤꯗꯥꯡꯒꯤ ꯄꯨꯡ 10 ꯇꯥꯔꯛꯄ ꯑꯗꯨꯋꯥꯏꯗ ꯍꯤꯌꯥꯏꯅꯨꯗꯣ ꯌꯥꯝꯅ ꯀꯟꯅ ꯅꯣꯛꯂꯛꯏ ꯇꯟꯖꯥ ꯑꯗꯨꯗ ꯗꯥꯂꯨꯗꯤ ꯅꯨꯡꯉꯥꯏꯅ ꯇꯨꯝꯊꯔꯨꯔꯕꯅꯤ ꯑꯗꯨꯝꯅ ꯍꯤꯌꯥꯏꯅꯨꯅ ꯌꯥꯝꯅ ꯀꯟꯅ ꯅꯣꯛꯂꯛꯄ ꯑꯗꯨꯗ ꯗꯥꯂꯨꯁꯨ ꯃꯤꯀꯞ ꯊꯣꯔꯛꯂꯦ ꯑꯗꯨꯒ ꯗꯥꯂꯨꯅ ꯍꯥꯏ ꯀꯩꯗꯧꯔꯦ ꯀꯩꯅꯣ ꯅꯪꯅ ꯁꯤꯗ ꯀꯟ ꯅꯣꯛꯏꯁꯤꯅ ꯋꯥꯍꯪ ꯑꯗꯨꯗ ꯍꯤꯌꯥꯏꯅꯨꯅ ꯑꯌꯥ ꯇꯥꯃꯣ ꯅꯪꯗꯤ ꯎꯗꯕꯔꯇꯨ ꯑꯁꯤꯗ ꯑꯉꯥꯡ ꯅꯨꯄꯥ ꯃꯆꯥ ꯑꯃꯅ ꯖꯒꯣꯏ ꯁꯥꯔꯤꯔ ꯀꯩꯅꯣꯝ ꯇꯧꯔꯤꯁꯤ ꯌꯦꯡꯉꯨꯅꯦ ꯐꯤ ꯃꯔꯣꯟꯒꯁꯦ ꯑꯝꯇ ꯌꯥꯎꯗꯦ ꯍꯥꯏꯕ ꯑꯣꯏ ꯍꯤꯌꯥꯏꯅꯨ ꯅꯪꯅ ꯎꯔꯤꯕꯗꯨꯕꯨ ꯀꯔꯤꯅꯣ ꯑꯁꯤꯗꯗꯤ ꯀꯅꯥꯝꯇꯁꯨ ꯂꯩꯇꯅ ꯍꯩ ꯅꯪ ꯂꯥꯏꯒꯤ ꯏꯁꯤꯡ ꯊꯛꯇꯕ ꯌꯥꯔꯣꯏꯁꯦ ꯑꯁꯨꯝꯅ ꯍꯥꯏꯔꯒ ꯉꯁꯥꯏ ꯑꯃꯥꯏꯕ ꯄꯣꯅꯥꯕꯅ ꯁꯣꯜꯂꯝꯕ ꯏꯁꯤꯡ ꯑꯗꯣ ꯍꯤꯌꯥꯏꯅꯨꯗ ꯊꯛꯅꯅꯕ ꯍꯥꯏ ꯑꯗꯨꯕꯨ ꯍꯤꯌꯥꯏꯅꯨꯗꯤ ꯏꯁꯤꯡ ꯑꯗꯨ ꯃꯅꯝ ꯅꯝꯊꯤ ꯊꯛꯄ ꯉꯝꯃꯣꯏ ꯍꯥꯏꯗꯨꯅ ꯊꯛꯎ ꯍꯥꯏꯕ ꯌꯥꯗ꯭ꯔꯤ ꯃꯁꯤꯗꯤ ꯗꯥꯂꯨꯅ ꯙꯝꯀꯥ ꯇꯧꯗꯨꯅ ꯁꯤ ꯊꯛꯇꯕꯗ ꯅꯪ ꯐꯨꯒꯅꯤ ꯆꯩꯒꯅꯤ ꯍꯥꯏꯗꯨꯅ ꯀꯤꯍꯟꯕꯗꯒꯤ ꯍꯤꯌꯥꯏꯅꯨꯗꯣ ꯗꯥꯂꯨꯗ ꯌꯥꯝꯅ ꯁꯥꯎꯅ ꯃꯤꯠ ꯑꯗꯣ ꯈꯥꯅ ꯌꯦꯡꯂꯛꯏ ꯑꯗꯨꯒ ꯏꯁꯤꯡ ꯑꯗꯣ ꯄꯥꯏꯔꯒ ꯂꯪꯊꯣꯛꯈꯤꯒꯦ ꯇꯧꯏ ꯃꯇꯝ ꯑꯗꯨꯗ ꯗꯥꯂꯨꯅ ꯍꯤꯌꯥꯏꯅꯨꯗꯣ ꯅꯝꯁꯤꯟꯗꯨꯅ ꯌꯥꯝꯅ ꯋꯥꯅ ꯏꯁꯤꯡ ꯑꯗꯣ ꯃꯃꯥꯏꯗ ꯍꯥꯏꯕꯗꯤ ꯃꯆꯤꯟꯕꯥꯟ ꯃꯌꯥꯗ ꯍꯩꯖꯤꯜꯂꯤ ꯑꯗꯨꯝꯅ ꯇꯧꯕꯗꯨꯗ ꯍꯤꯌꯥꯏꯅꯨꯗꯣ ꯉꯁꯥꯏ ꯃꯈꯩ ꯀꯩꯅꯣꯝꯃ ꯇꯧꯔꯨꯕꯗꯨ ꯋꯥꯈꯜ ꯈꯪꯂꯛ ꯂꯥꯛꯄꯒꯨꯝ ꯍꯩꯃ ꯀꯩꯅꯣ ꯇꯧꯔꯤꯁꯤꯕꯨ ꯇꯥꯃꯣ ꯂꯣꯏ ꯆꯣꯠꯂꯦ ꯍꯩ ꯅꯪꯕꯨ ꯋꯥꯈꯜ ꯇꯥꯔꯕ꯭ꯔꯣ ꯍꯧꯖꯤꯛꯇꯅꯤꯅꯦ ꯅꯪꯅ ꯋꯥꯈꯜ ꯂꯥꯛꯂꯤꯕꯁꯦ ꯀꯔꯤꯒꯤꯅꯣ ꯅꯪꯅ ꯑꯩꯉꯣꯟꯗ ꯅꯃꯤꯠꯇꯨ ꯈꯥꯅ ꯆꯦꯡꯂꯒ ꯑꯁꯤꯗ ꯑꯉꯥꯡ ꯑꯃ ꯅꯠꯇꯦ ꯁꯦ ꯍꯤꯌꯥꯏꯅꯨ ꯇꯨꯝꯅꯕ ꯇꯧꯔꯁꯤ ꯇꯥꯃꯣ ꯀꯩꯗꯧꯔꯒꯦ ꯑꯁꯤꯗ ꯑꯉꯥꯡ ꯀꯩꯗꯧꯔꯒꯦꯕ 이히 ꯀꯔꯤꯝꯇ ꯅꯠꯇꯦ ꯍꯥꯏꯔꯗꯅ ꯑꯁꯤꯗ ꯅꯪꯅ ꯐꯤꯂꯝ ꯌꯦꯡꯉꯝꯃꯦ ꯑꯗꯨꯗꯒꯤꯗꯤ ꯅꯪꯅ ꯇꯨꯝꯅꯤꯡꯉꯦꯅ ꯍꯥꯏꯔꯦ ꯑꯗꯨ ꯃꯤꯗꯨ ꯁꯤꯡꯒꯅꯕ ꯑꯣꯏꯅ ꯏꯁꯤꯡꯁꯤ ꯄꯤꯊꯛꯄꯅꯤꯅꯦ ꯅꯪꯕꯨ ꯏꯁꯤꯡꯁꯤꯕꯨ ꯃꯅꯝ ꯅꯝꯊꯤꯕ꯭ꯔꯥꯅꯦ ꯅꯝꯊꯤꯗꯤꯌꯦ ꯑꯣ ꯐꯔꯦ ꯑꯗꯨꯗꯤꯅꯦ ꯁꯦ ꯇꯨꯝꯅꯕ ꯇꯧꯔꯣꯀꯣ ꯁꯦ ꯃꯇꯝꯁꯦ ꯊꯦꯡꯂꯕꯅꯤ ꯄꯨꯡ 11 ꯇꯥꯗꯣꯔꯕꯅꯤꯅꯦꯀꯣ ꯗꯥꯂꯨꯒꯤ ꯇꯧꯔꯤꯕ ꯃꯑꯣꯡ ꯑꯗꯨꯗ ꯍꯤꯌꯥꯏꯅꯨ ꯏꯆꯤꯡ ꯆꯤꯡꯅꯕꯒꯨꯝ ꯇꯧꯏ ꯉꯁꯥꯏꯗꯒꯤ ꯇꯧꯔꯤꯕꯁꯤꯡ ꯑꯗꯣ ꯃꯍꯥꯛ ꯀꯔꯤꯝꯇ ꯋꯥꯈꯜ ꯇꯥꯈꯤꯗꯕꯒꯨꯝꯁꯨ ꯇꯧꯏ ꯇꯔꯨꯛꯂꯤꯕ ꯑꯗꯨꯗ ꯗꯥꯂꯨꯗꯤ ꯃꯤꯄꯥꯏ ꯊꯥꯕꯥꯏꯔꯕꯅꯤ ꯃꯁꯤꯗꯒꯤ ꯗꯥꯂꯨꯅ ꯍꯤꯌꯥꯏꯅꯨꯕꯨ ꯅꯤꯡꯊꯤꯅ ꯃꯀꯣꯛꯇ ꯅꯥꯟꯕꯤꯕꯗꯒꯤꯗꯤ ꯍꯤꯌꯥꯏꯅꯨꯗꯣ ꯇꯞꯅ ꯎꯏꯊꯔꯛꯇꯨꯅ ꯇꯨꯝꯈ꯭ꯔꯦ ꯃꯁꯤꯒꯤꯗꯤ ꯗꯥꯂꯨꯁꯨ ꯄꯨꯡ 11 ꯈꯔ ꯍꯦꯜꯂꯛꯄ ꯑꯍꯤꯡꯒꯤ ꯄꯨꯡ 12 ꯇꯥꯔꯛꯄ ꯑꯗꯨꯋꯥꯏꯗ ꯃꯍꯥꯛꯁꯨ ꯑꯗꯨꯃꯛ ꯇꯨꯝꯊꯈ꯭ꯔꯦ ꯑꯁꯨꯝꯅ ꯇꯧꯗꯨꯅ ꯍꯧꯖꯤꯛꯇꯤ ꯗꯥꯂꯨ ꯑꯃꯗꯤ ꯍꯤꯌꯥꯏꯅꯨ ꯃꯈꯣꯏꯒꯤ ꯌꯨꯝ ꯑꯗꯨꯗ ꯌꯥꯝꯅ ꯅꯨꯡꯉꯥꯏꯅ ꯏꯪꯅ ꯆꯤꯛꯅ ꯇꯨꯝꯂꯤ ꯁꯣꯝꯗꯅ ꯑꯃꯥꯏꯕ ꯊꯦꯛꯀꯣꯗꯣ ꯄꯨꯡ 12 ꯇꯥꯔꯛꯄ ꯑꯗꯨꯗ ꯃꯍꯥꯛꯀꯤ ꯊꯕꯛ ꯑꯗꯣ ꯍꯧꯔꯒꯦ ꯈꯜꯂꯗꯨꯅ ꯃꯅꯤꯡꯂꯣꯝꯗ ꯊꯣꯔꯛꯂꯤ ꯑꯃꯥꯏꯕ ꯊꯦꯛꯀꯣꯒꯤ ꯌꯨꯝꯒꯤ ꯃꯅꯤꯡ ꯑꯁꯤ ꯃꯍꯥꯛꯅ ꯁꯦꯝ ꯁꯥꯗꯨꯅ ꯊꯝꯈꯤꯕꯅ ꯏꯁꯨꯛ ꯁꯨꯛꯏ ꯂꯐꯨ ꯃꯌꯥꯝ ꯑꯃꯁꯨ ꯍꯧꯖꯤꯜꯂꯤ ꯑꯗꯨꯒ ꯂꯦꯡꯗꯧ ꯑꯃꯗꯤ ꯋꯥꯁꯨ ꯇꯞꯇꯥꯅ ꯁꯣꯡꯕ ꯃꯈꯩ ꯍꯧꯖꯤꯜꯂꯤ ꯃꯔꯝ ꯑꯗꯨꯅ ꯑꯃꯥꯏꯕ ꯊꯦꯛꯀꯣꯅ ꯇꯧꯔꯤꯕꯁꯤꯡ ꯑꯗꯣ ꯀꯅꯥ ꯑꯃꯠꯇꯅ ꯈꯪꯕ ꯅꯠꯇꯦ ꯑꯁꯨꯝꯅ ꯇꯧꯗꯨꯅ ꯃꯍꯥꯛꯅ ꯃꯅꯤꯡ ꯑꯗꯨꯗ ꯊꯣꯔꯛꯂꯒ ꯃꯍꯥꯛꯅ ꯁꯥꯟꯅꯔꯤꯕ ꯂꯥꯏꯁꯤꯡ ꯑꯗꯣ ꯍꯣꯏꯗꯣꯛꯇꯨꯅ ꯀꯔꯤꯒꯨꯝꯕ ꯈꯔ ꯇꯧꯍꯜꯂꯒꯦ ꯈꯜꯂꯗꯨꯅ ꯂꯥꯏ ꯁꯣꯟꯕ ꯍꯧꯔꯛꯏ ꯑꯁꯨꯝꯅ ꯃꯍꯥꯛꯅ ꯈꯨꯕꯥꯛ 3 ꯈꯨꯗꯨꯅ ꯆꯤꯡꯎ ꯂꯌꯥꯝ ꯐꯠꯇꯕꯁꯤꯡ ꯑꯗꯨꯕꯨ ꯀꯧꯔꯛꯄ ꯑꯗꯨꯗ ꯍꯧꯖꯤꯛꯇꯤ ꯁꯣꯏꯐꯠꯇ꯭ꯔꯕ ꯂꯩꯋꯥ ꯃꯟꯇ꯭ꯔ ꯑꯗꯨꯅ ꯀꯧꯈꯤꯕꯅꯤꯅ ꯑꯃꯥꯏꯕ ꯊꯦꯛꯀꯣꯒꯤ ꯃꯃꯥꯡꯗ ꯂꯦꯞꯂꯔꯤ ꯃꯗꯨ ꯎꯕꯗ ꯊꯦꯛꯀꯣꯗꯤ ꯍꯔꯥꯎꯕꯅ ꯂꯣꯏꯔꯤ ꯃꯇꯝ ꯑꯗꯨꯗ ꯂꯥꯏꯃꯨꯁꯤꯡ ꯑꯗꯨꯒꯤ ꯃꯔꯛꯇꯒꯤ ꯑꯃꯅ ꯑꯩꯈꯣꯏꯕꯨ ꯀꯧꯔꯤꯕꯁꯦ ꯀꯔꯤꯒꯤꯅꯣ ꯍꯥꯏꯗꯨꯅ ꯍꯪꯉꯤ ꯋꯥꯐꯝ ꯑꯗꯨꯗ ꯊꯦꯛꯀꯣꯅ ꯑꯩ ꯅꯈꯣꯏꯕꯨ ꯑꯩꯅ ꯀꯧꯔꯤꯕꯁꯤ ꯆꯥꯛ ꯆꯔꯥ ꯑꯃ ꯆꯥꯁꯤ ꯂꯥꯎ ꯍꯥꯏꯗꯅ ꯀꯧꯕ ꯅꯠꯇꯦꯅꯦ ꯊꯕꯛ ꯁꯤꯖꯤꯟꯅꯒꯦ ꯍꯥꯏꯕꯗꯒꯤꯗꯃꯛꯇꯕꯨ ꯅꯈꯣꯏꯕꯨ ꯀꯧꯔꯤꯕꯅꯤ ꯑꯩꯅ ꯁꯦ ꯍꯩꯅ ꯂꯩꯔꯤꯕ ꯈꯨꯜ ꯑꯁꯤꯗꯒꯤ ꯈꯨꯟꯊꯛꯂꯣꯝꯗ ꯑꯃꯥꯏꯕ ꯄꯣꯅꯥꯕ ꯀꯧꯕ ꯅꯨꯄꯥ ꯑꯃ ꯂꯩꯕꯅꯤ ꯍꯥꯏꯔꯤꯕ ꯅꯨꯄꯥ ꯑꯗꯣ ꯅꯈꯣꯏ ꯃꯌꯥꯝꯅ ꯅꯝꯗꯨꯅ ꯍꯥꯠꯀꯗꯕꯅꯤ ꯑꯣꯖꯥ ꯃꯥꯗꯤ ꯑꯩꯈꯣꯏꯅ ꯄꯥꯏꯕ ꯉꯝꯗ꯭ꯔꯗꯤ ꯀꯝꯗꯧꯕ ꯑꯩ ꯁꯣꯛꯄ ꯄꯥꯏꯕ ꯉꯝꯗ꯭ꯔꯒꯅ ꯉꯝꯅꯕ ꯍꯣꯠꯅꯕ ꯇꯥꯕꯅꯤꯅꯦ ꯅꯈꯣꯏ ꯂꯥꯏ ꯅꯠꯇ꯭ꯔꯣ ꯃꯥꯏꯕ ꯀꯩꯁꯨ ꯂꯩꯇꯕ ꯑꯃꯅ ꯉꯝꯍꯟꯕ ꯌꯥꯕ꯭ꯔꯥꯅꯦ ꯋꯥꯐꯝ ꯑꯗꯨꯗ ꯂꯥꯏꯃꯨ ꯂꯌꯥꯝꯁꯤꯡ ꯑꯗꯨꯅ ꯍꯥꯏꯅꯩ ꯃꯁꯤꯒꯤ ꯑꯃꯥꯏꯕ ꯊꯦꯛꯀꯣ ꯍꯥꯏꯕꯁꯤ ꯑꯩꯈꯣꯏꯗ ꯌꯥꯝꯅ ꯌꯦꯠꯀꯗꯧꯔꯤ ꯃꯁꯤꯗꯒꯤꯗꯤ ꯃꯥꯅ ꯑꯩꯈꯣꯏꯗ ꯂꯛꯅꯕ ꯑꯃꯗꯤ ꯑꯩꯈꯣꯏꯕꯨ ꯀꯧꯕ ꯉꯝꯗꯅꯕ ꯑꯩꯈꯣꯏꯅ ꯃꯉꯣꯟꯗ ꯑꯔꯨꯕ ꯄꯣꯠꯂꯝ ꯆꯩꯔꯝ ꯀꯌꯥ ꯑꯃ ꯆꯥꯛꯊꯥꯛ ꯑꯣꯏꯅ ꯇꯥꯟꯒꯗꯕꯅꯤ ꯉꯁꯤꯒꯤꯗꯤ ꯃꯍꯥꯛꯅ ꯍꯥꯏꯔꯤꯕ ꯊꯕꯛ ꯑꯁꯤ ꯏꯜꯂꯨꯔꯁꯤ ꯑꯗꯨꯒ ꯍꯣꯔꯦꯟ ꯍꯧꯔꯛꯄꯗꯒꯤ ꯍꯧꯅ ꯑꯩꯈꯣꯏꯅ ꯃꯉꯣꯟꯗ ꯑꯣꯠꯄ ꯍꯧꯔꯁꯤ ꯃꯥꯒꯨꯝꯕ ꯀꯩꯁꯨ ꯂꯩꯇꯕ ꯑꯃꯥꯏꯕ ꯃꯆꯥ ꯑꯃꯅ ꯑꯩꯈꯣꯏꯗ ꯎꯁꯤꯠꯇꯕ ꯌꯥꯕ꯭ꯔꯣ ꯅꯤꯌꯣꯝꯒꯤ ꯃꯇꯨꯡ ꯏꯟꯅ ꯑꯩꯈꯣꯏꯅ ꯃꯥꯒꯤ ꯃꯈꯥꯗ ꯂꯩꯖꯔꯕꯁꯨ ꯍꯧꯖꯤꯛ ꯑꯩꯈꯣꯏ ꯂꯌꯥꯝ ꯑꯣꯏꯔꯤꯕꯅꯤꯅ ꯈꯪꯒꯅꯤ ꯍꯣꯔꯦꯟꯗꯤ ꯋꯥꯐꯝ ꯑꯗꯨꯗ ꯂꯩꯔꯤꯕ ꯂꯥꯏꯃꯨ ꯂꯌꯥꯝꯁꯤꯡ ꯑꯗꯨꯁꯨ ꯍꯣꯏ ꯍꯥꯏꯗꯨꯅ ꯌꯥꯅꯔꯤ ꯑꯁꯨꯝꯅ ꯇꯧꯗꯨꯅ ꯍꯧꯖꯤꯛꯇꯤ ꯂꯥꯏꯃꯨ ꯂꯌꯥꯝꯁꯤꯡ ꯑꯗꯣ ꯑꯃꯥꯏꯕ ꯄꯣꯅꯥꯕꯒꯤ ꯃꯌꯨꯝꯗ ꯑꯣꯏꯅ ꯂꯥꯛꯂꯤ ꯃꯇꯝ ꯑꯗꯨꯗ ꯑꯃꯥꯏꯕ ꯄꯣꯅꯥꯕꯗꯤ ꯌꯨꯝ ꯑꯗꯨꯗ ꯅꯨꯡꯉꯥꯏꯅ ꯇꯨꯝꯗꯨꯅ ꯂꯩꯔꯝꯃꯤ ꯃꯍꯥꯛꯀꯤ ꯌꯨꯝꯒꯤ ꯑꯀꯣꯏꯕꯗ ꯀꯔꯤꯒꯨꯝꯕ ꯁꯥꯍꯨꯝ ꯈꯔ ꯐꯪꯂꯛꯄ ꯑꯗꯨꯗ ꯄꯣꯅꯥꯕꯗꯣ ꯃꯤꯀꯞ ꯊꯣꯔꯛꯏ ꯑꯗꯨꯒ ꯃꯍꯥꯛꯅ ꯐꯃꯨꯡꯗ ꯐꯝꯂꯒ
ꯀꯔꯤꯒꯨꯝꯕ ꯑꯃꯗꯤ ꯁꯥꯎꯝ ꯑꯃ ꯂꯥꯛꯂꯤꯗ ꯑꯩꯅ ꯉꯁꯥꯏ ꯆꯤꯡꯅꯈꯤꯕꯗꯨ ꯁꯣꯏꯔꯗꯧꯔꯤꯕ꯭ꯔꯥ ꯑꯃꯥꯏꯕ ꯊꯦꯛꯀꯣꯅ ꯑꯩꯉꯣꯟꯗ ꯀꯔꯤꯒꯨꯝꯕ ꯈꯔ ꯀꯜꯂꯛꯂꯤꯕ ꯖꯥꯠꯂꯅꯦ ꯐꯩ ꯈꯪꯒꯅꯤꯗꯅ ꯀꯔꯤꯁꯨ ꯂꯩꯇꯕ ꯃꯍꯥꯛꯅ ꯑꯩꯉꯣꯟꯗ ꯎꯁꯤꯠꯇꯕ ꯁꯥꯔꯗꯅ ꯑꯁꯨꯝꯅ ꯈꯜꯂꯒ ꯑꯃꯥꯏꯕ ꯄꯣꯅꯥꯕꯗꯣ ꯌꯥꯝꯅ ꯁꯥꯎꯅ ꯐꯃꯨꯡꯗꯒꯤ ꯍꯧꯒꯠꯂꯛꯂꯤ ꯑꯗꯨꯒ ꯌꯨꯝ ꯑꯗꯨꯒꯤ ꯃꯄꯥꯟ ꯂꯥꯡꯗ ꯊꯣꯔꯛꯏ ꯃꯍꯥꯛꯅ ꯌꯨꯝ ꯑꯗꯨꯒꯤ ꯃꯄꯥꯟ ꯍꯦꯛ ꯌꯧꯔꯛꯄꯗ ꯃꯐꯝ ꯑꯗꯣ ꯅꯝꯊꯤꯕ ꯃꯅꯝꯅ ꯑꯃꯨꯛ ꯇꯣꯏꯕ ꯂꯣꯏꯔꯤ ꯃꯁꯤꯗꯒꯤꯗꯤ ꯑꯃꯥꯏꯕ ꯄꯣꯅꯥꯕꯅ ꯈꯪꯂꯤ ꯃꯐꯝ ꯑꯁ꯭ꯋꯥꯏꯗ ꯐꯠꯇꯕ ꯈꯣꯌꯨꯝ ꯇꯤꯟꯃꯨ ꯂꯥꯏꯃꯨ ꯃꯌꯥꯝ ꯑꯃ ꯂꯥꯛꯂꯦ ꯍꯥꯏꯕꯁꯤ ꯃꯁꯤꯗꯒꯤꯗꯤ ꯑꯃꯥꯏꯕ ꯄꯣꯅꯥꯕꯅ ꯃꯈꯨꯠꯇ ꯃꯨꯔꯨꯝ ꯃꯨꯔꯨꯝ ꯂꯩꯋꯥ ꯈꯔ ꯁꯣꯜꯂꯕꯒꯤ ꯇꯨꯡꯗ ꯃꯁꯥꯗ ꯅꯥꯟꯊꯖꯔꯤ ꯑꯗꯨꯝꯅ ꯇꯧꯕꯗꯒꯤꯗꯤ ꯌꯦꯅꯈꯥ ꯂꯨꯈꯥꯗ ꯀꯣꯏꯆꯠ ꯆꯠꯇꯨꯅ ꯂꯩꯔꯤꯕ ꯇꯤꯟꯃꯨ ꯂꯥꯏꯃꯨ ꯄꯨꯝꯅꯃꯛ ꯑꯗꯣ ꯑꯃꯥꯏꯕ ꯄꯣꯅꯥꯕꯅ ꯎꯔꯤ ꯃꯗꯨ ꯎꯕꯗ ꯑꯃꯥꯏꯕ ꯄꯣꯅꯥꯕꯅ ꯑꯣꯏ ꯅꯈꯣꯏꯅ ꯑꯍꯤꯡ ꯑꯊꯦꯡꯕꯁꯤꯗ ꯀꯔꯤꯒꯤꯗꯃꯛꯇ ꯑꯩꯒꯤ ꯅꯥꯛꯇ ꯂꯥꯛꯂꯤꯕꯅꯣ ꯅꯈꯣꯏ ꯑꯃꯥꯏꯕ ꯄꯣꯅꯥꯕ ꯑꯩꯒꯤ ꯏꯒꯨꯟ ꯈꯪꯗ꯭ꯔꯤꯕ ꯑꯣꯏꯔꯦꯔꯥ ꯋꯥꯐꯝ ꯑꯗꯨꯗ ꯂꯥꯏꯃꯨꯁꯤꯡ ꯑꯗꯨꯅ ꯀꯔꯤꯁꯨ ꯂꯩꯇꯕ ꯅꯃꯨ ꯇꯥꯏꯕꯪ ꯑꯣꯏꯕ ꯅꯍꯥꯛꯅ ꯑꯩꯈꯣꯏꯗ ꯑꯗꯨꯝꯅ ꯍꯥꯏꯕ ꯑꯁꯨꯝꯅ ꯍꯥꯏꯔꯒ ꯇꯤꯟꯃꯨ ꯂꯥꯏꯃꯨꯁꯤꯡ ꯑꯗꯣ ꯑꯃꯥꯏꯕ ꯄꯣꯅꯥꯕꯒꯤ ꯃꯅꯥꯛꯇꯝꯅ ꯆꯣꯡꯁꯤꯜꯂꯛꯏ ꯑꯗꯨꯒ ꯃꯈꯧꯔꯤ ꯆꯔꯝ ꯑꯗꯨ ꯃꯦꯠꯇꯨꯅ ꯃꯊꯕꯥꯛ ꯁꯦꯒꯥꯏꯗꯨꯅ ꯍꯥꯠꯂꯒꯦ ꯃꯇꯥꯒꯨꯝ ꯇꯧꯔꯛꯂꯤ ꯑꯗꯨꯝꯅ ꯇꯧꯔꯛꯄꯗꯨꯗ ꯄꯣꯅꯥꯕꯅ ꯐꯩ ꯈꯪꯒꯅꯤ ꯍꯥꯏꯗꯨꯅ ꯃꯍꯥꯛꯅ ꯂꯩꯋꯥ ꯈꯔ ꯁꯣꯜꯂꯒ ꯃꯍꯥꯛꯀꯤ ꯃꯁꯥꯗ ꯅꯥꯟꯊꯔꯕꯒꯤ ꯇꯨꯡꯗ ꯏꯃꯨꯡꯗ ꯄꯔꯞ ꯆꯪꯈꯤ ꯑꯗꯨꯒ ꯃꯍꯥꯛꯅ ꯆꯪꯉꯝꯗꯥꯏꯗ ꯙꯥꯔꯤ ꯑꯗꯨꯗ ꯃꯈꯣꯡꯅ ꯗꯪ ꯑꯍꯨꯝꯂꯛ ꯀꯥꯎꯗꯨꯅ ꯍꯧꯒꯠꯂꯨ ꯅꯍꯥꯛꯀꯤ ꯊꯧꯗꯥꯡ ꯂꯥꯛꯂꯤ ꯑꯩꯅ ꯏꯃꯨꯡꯗꯒꯤ ꯊꯣꯛꯂꯛꯇ꯭ꯔꯤꯕ ꯐꯥꯎꯕꯗꯤ ꯆꯤꯡꯎ ꯈꯣꯌꯨꯝ ꯂꯌꯥꯝ ꯐꯠꯇꯕꯁꯤꯡ ꯑꯁꯤ ꯉꯥꯛꯂꯝꯒꯗꯕꯅꯤ ꯑꯁꯨꯝꯅ ꯍꯥꯏꯔꯝꯂꯒ ꯃꯍꯥꯛ ꯏꯃꯨꯡꯂꯣꯝꯗ ꯄꯔꯞ ꯆꯪꯈꯤ ꯑꯃꯥꯏꯕ ꯄꯣꯅꯥꯕꯒꯤ ꯃꯇꯨꯡ ꯏꯟꯅꯗꯨꯅ ꯂꯥꯏꯃꯨꯁꯤꯡ ꯑꯗꯨꯅ ꯃꯍꯥꯛꯀꯤ ꯃꯅꯥꯛꯇꯝꯅ ꯆꯣꯡꯁꯤꯜꯂꯛꯄꯗꯗꯤ ꯃꯥꯡꯒꯣꯜ ꯙꯥꯔꯤ ꯑꯗꯨꯗ ꯂꯩꯔꯝꯕ ꯂꯌꯥꯝꯁꯤꯡ ꯑꯗꯨꯅ ꯃꯈꯣꯏꯕꯨ ꯄꯥꯏꯗꯨꯅ ꯂꯪꯊꯣꯛꯈ꯭ꯔꯤ ꯃꯗꯨ ꯎꯕꯗ ꯄꯣꯅꯥꯕꯕꯨ ꯃꯁꯝ ꯂꯥꯛꯇꯨꯅ ꯆꯤꯡꯒꯦ ꯍꯥꯏꯗꯨꯅ ꯆꯣꯡꯁꯤꯜꯂꯛꯂꯤꯕ ꯑꯃꯥꯏꯕ ꯊꯦꯛꯀꯣꯅ ꯊꯛꯂꯤꯕ ꯇꯤꯟꯃꯨ ꯂꯥꯏꯃꯨꯁꯤꯡ ꯑꯗꯣ ꯀꯤꯕ ꯃꯤꯄꯥꯏꯕꯅ ꯂꯣꯏꯔꯤ ꯃꯍꯥꯛꯅ ꯙꯥꯔꯤ ꯃꯄꯥꯟ ꯑꯗꯨꯗ ꯃꯈꯣꯡꯅ ꯊꯤꯟꯗꯨꯅ ꯍꯧꯗꯣꯛꯂꯝꯕ ꯑꯗꯨꯅ ꯍꯧꯖꯤꯛꯇꯤ ꯙꯥꯔꯤ ꯃꯄꯥꯟꯗ ꯂꯩꯔꯝꯕ ꯈꯣꯌꯨꯝ ꯂꯌꯥꯝꯁꯤꯡ ꯑꯗꯨꯅ ꯄꯥꯏꯔꯒ ꯂꯪꯊꯣꯔꯛꯄꯗꯨꯗ ꯃꯈꯣꯏ ꯍꯟꯈ꯭ꯔꯁꯤꯔꯥ ꯍꯥꯏꯗꯨꯅ ꯈꯜꯂꯤ ꯑꯗꯨꯕꯨ ꯑꯃꯥꯏꯕ ꯄꯣꯅꯥꯕꯅ ꯀꯔꯤ ꯇꯧꯔꯛꯄꯒꯦ ꯍꯥꯏꯕꯗꯣ ꯌꯦꯡꯈꯤꯁꯤ ꯈꯟꯅꯗꯨꯅ ꯁꯨꯃꯥꯡ ꯑꯗꯨꯒꯤ ꯑꯀꯣꯏꯕꯗ ꯀꯣꯏꯆꯦꯟ ꯆꯠꯇꯨꯅ ꯂꯩꯔꯤ ꯑꯁꯨꯝꯅ ꯉꯥꯏꯍꯥꯛ ꯂꯩꯔꯕꯒꯤ ꯇꯨꯡꯗ ꯁꯣꯝꯗ ꯑꯃꯥꯏꯕ ꯄꯣꯅꯥꯕꯗꯣ ꯃꯈꯨꯠꯇ ꯊꯥꯡ ꯁꯣꯔꯤ ꯑꯃ ꯄꯥꯏꯔꯤ ꯑꯗꯨꯗꯨꯒ ꯀꯔꯤꯅꯣ ꯈꯪꯗꯕ ꯃꯨꯁꯤꯟ ꯃꯨꯕ ꯃꯇꯨꯝ ꯑꯃꯁꯨ ꯄꯥꯏꯔꯛꯂꯤ ꯃꯗꯨ ꯎꯕꯗ ꯇꯤꯟꯃꯨ ꯂꯥꯏꯃꯨ ꯍꯥꯏꯕꯗꯤ ꯑꯃꯥꯏꯕ ꯊꯦꯛꯀꯣꯅ ꯊꯛꯂꯤꯕꯁꯤꯡ ꯂꯌꯥꯝꯁꯤꯡ ꯑꯗꯨꯅ ꯈꯟꯅꯩ ꯀꯔꯤꯅꯣ ꯑꯁꯤꯗꯤ ꯀꯔꯤꯅꯣ ꯃꯍꯥꯛꯅ ꯇꯧꯒꯗꯧꯔꯤꯕꯁꯤꯕꯣ ꯑꯆꯝꯕ ꯊꯕꯛꯇꯤ ꯑꯣꯏꯔꯔꯣꯏ ꯑꯩꯈꯣꯏꯕꯨ ꯍꯜꯂꯧꯕꯅ ꯐꯒꯗꯧꯔꯤꯕ꯭ꯔꯥ ꯋꯥꯐꯝ ꯑꯗꯨꯗ ꯑꯃꯅ ꯑꯃꯨꯛ ꯑꯃꯥꯏꯕ ꯊꯦꯛꯀꯣꯅ ꯀꯧꯔꯛꯇ꯭ꯔꯕꯗꯤ ꯑꯩꯈꯣꯏꯅ ꯀꯔꯝꯅ ꯆꯠꯀꯅꯤ ꯃꯍꯥꯛꯅ ꯀꯧꯔꯛꯄ ꯉꯥꯏꯕ ꯇꯥꯕꯅꯤ ꯑꯩꯈꯣꯏꯗꯤ ꯃꯍꯥꯛꯀꯤ ꯊꯕꯛꯀꯤ ꯃꯇꯨꯡ ꯏꯟꯅ ꯂꯥꯛꯄꯅꯤ ꯑꯩꯈꯣꯏꯅ ꯃꯐꯝ ꯑꯁꯤꯗ ꯑꯣꯠ ꯅꯩꯗꯨꯅ ꯋꯥꯔꯕꯁꯨ ꯃꯍꯥꯛꯅ ꯀꯧꯔꯛꯇ꯭ꯔꯕꯗꯤ ꯑꯩꯈꯣꯏ ꯆꯠꯂꯨꯕ ꯌꯥꯔꯣꯏ ꯑꯁꯨꯝꯅ ꯍꯥꯏꯔꯛꯄ ꯑꯗꯨꯗ ꯇꯤꯟꯃꯨ ꯂꯌꯥꯝꯁꯤꯡ ꯑꯗꯨꯅ ꯑꯃꯥꯏꯕ ꯊꯦꯛꯀꯣꯗ ꯃꯈꯣꯏꯕꯨ ꯀꯧꯕꯤꯔꯛꯂꯕꯗꯤ ꯐꯒꯅꯤꯗ ꯍꯥꯏꯗꯨꯅ ꯌꯥꯝꯅ ꯅꯨꯡꯉꯥꯏꯇꯅ ꯂꯩꯅꯔꯤ ꯑꯁꯨꯝꯅ ꯂꯩꯔꯤꯉꯩ ꯇꯥꯟꯖꯥ ꯑꯗꯨꯃꯛꯇ ꯄꯣꯅꯥꯕꯅ ꯃꯍꯥꯛꯅ ꯄꯥꯏꯔꯛꯄ ꯊꯥꯡ ꯁꯣꯔꯤ ꯑꯗꯨꯅ ꯃꯍꯥꯛꯅ ꯄꯥꯏꯔꯤꯕ ꯑꯃꯨꯕ ꯃꯇꯨꯝ ꯑꯗꯣ ꯊꯥꯡ ꯑꯗꯨꯅ ꯇꯪꯈꯥꯏ ꯇꯥꯅ ꯀꯛꯊꯠꯂꯛꯏ ꯃꯗꯣ ꯀꯦꯀ꯭ꯔꯨ ꯃꯔꯨ ꯑꯃꯅꯤ ꯑꯗꯨꯝꯅ ꯇꯪꯈꯥꯏ ꯇꯥꯅ ꯍꯦꯛ ꯀꯛꯊꯠꯈꯤꯕꯒ ꯀꯦꯀ꯭ꯔꯨ ꯃꯔꯨ ꯑꯗꯨꯗꯒꯤ ꯀꯥꯞꯊꯣꯔꯛꯄ ꯃꯅꯝ ꯅꯝꯊꯤꯕꯁꯤꯡ ꯑꯗꯨꯅ ꯍꯧꯖꯤꯛꯇꯤ ꯇꯤꯟꯃꯨ ꯂꯌꯥꯝꯁꯤꯡ ꯑꯗꯣ ꯉꯥꯎꯕ ꯃꯈꯩ ꯉꯥꯎꯔꯝꯂꯒ ꯂꯩꯃꯥꯏ ꯑꯗꯨꯗ ꯊꯔꯣ ꯑꯣꯟꯗꯨꯅ ꯈꯥꯡꯂꯤ ꯃꯁꯥ ꯑꯗꯣ ꯀꯔꯤꯒꯨꯝꯕ ꯑꯃꯅ ꯆꯤꯡꯈꯥꯏꯕꯒꯨꯝ ꯇꯧꯅꯔꯤ ꯇꯁꯦꯡꯕꯃꯛꯀꯤꯗꯤ ꯍꯧꯖꯤꯛ ꯄꯣꯅꯥꯕꯅ ꯈꯥꯏꯗꯠꯂꯤꯕ ꯀꯦꯀ꯭ꯔꯨ ꯃꯅꯨꯡ ꯑꯗꯨꯗꯒꯤ ꯊꯣꯛꯂꯛꯂꯤꯕ ꯃꯅꯝ ꯑꯗꯣ ꯑꯩꯈꯣꯏ ꯅꯃꯨ ꯇꯥꯏꯕꯪ ꯑꯣꯏꯕ ꯀꯅꯥ ꯑꯃꯠꯇꯗꯤ ꯅꯝꯕ ꯅꯠꯇꯦ ꯑꯗꯨꯕꯨ ꯂꯩꯋꯥ ꯃꯟꯇ꯭ꯔꯒ ꯂꯣꯏꯅꯅ ꯈꯥꯏꯈꯤꯕꯅ ꯃꯔꯣꯗ ꯊꯣꯛꯂꯛꯄ ꯃꯅꯝ ꯑꯗꯣ ꯇꯤꯟꯃꯨ ꯂꯌꯥꯝꯁꯤꯡ ꯑꯗꯨꯅꯗꯤ ꯈꯪꯂꯤꯕꯅꯤ ꯅꯝꯂꯤꯕꯅꯤ ꯃꯁꯤꯗꯒꯤꯗꯤ ꯂꯥꯏꯃꯨ ꯇꯤꯟꯃꯨꯁꯤꯡ ꯑꯗꯣ ꯃꯐꯝ ꯑꯗꯨꯗ ꯊꯔꯣ ꯑꯣꯟꯕ ꯌꯥꯕ ꯑꯣꯜꯂꯕꯒꯤ ꯇꯨꯡꯗ ꯃꯐꯝ ꯑꯗꯨ ꯊꯥꯗꯣꯛꯇꯨꯅ ꯑꯃꯥꯏꯕ ꯊꯦꯛꯀꯣꯕꯨ ꯌꯥꯝꯅ ꯁꯥꯎꯅ ꯃꯍꯥꯛꯀꯤ ꯃꯅꯥꯛꯇ ꯆꯠꯂꯁꯤ ꯍꯥꯏꯗꯨꯅ ꯂꯥꯛꯅꯔꯤ ꯃꯇꯧ ꯑꯁꯨꯝꯅ ꯇꯤꯟꯃꯨ ꯂꯥꯏꯃꯨ ꯃꯌꯥꯝ ꯑꯗꯨꯅ ꯃꯐꯝ ꯑꯗꯨ ꯊꯥꯗꯣꯛꯇꯨꯅ ꯆꯠꯈ꯭ꯔꯕꯒꯤ ꯇꯨꯡꯗ ꯄꯣꯅꯥꯕꯅ ꯀꯔꯤꯁꯨ ꯂꯩꯇꯕ ꯂꯥꯏꯃꯨ ꯃꯈꯣꯏꯅ ꯑꯩꯉꯣꯟꯗ ꯎꯁꯤꯠꯇꯕꯒ ꯁꯥꯔꯗꯅ ꯑꯩꯅ ꯐꯥꯎꯕ ꯀꯧꯔꯒ ꯃꯤꯅꯥꯏꯗꯧꯅ ꯁꯤꯖꯤꯟꯅꯔꯤꯕ ꯃꯈꯣꯏꯅ ꯑꯩꯉꯣꯟꯗꯒ ꯃꯄꯨ ꯁꯥꯗꯅ ꯆꯩꯈꯠꯂꯛꯂꯗꯅ ꯈꯪꯒꯅꯤ ꯑꯃꯥꯏꯕ ꯊꯦꯛꯀꯣ ꯅꯪꯃꯛꯅ ꯑꯩꯉꯣꯟꯗ ꯑꯗꯨꯝꯅ ꯇꯧꯔꯕ ꯐꯩ ꯍꯌꯦꯡꯒꯤ ꯅꯨꯃꯤꯠꯇꯗꯤ ꯑꯩꯅ ꯀꯔꯤ ꯑꯃꯨꯛ ꯇꯧꯔꯛꯄꯒꯦ ꯍꯥꯏꯕꯗꯣ ꯅꯪ ꯌꯦꯡꯍꯟꯒꯦ ꯈꯪꯒꯅꯤꯗꯅ ꯅꯃꯩ ꯅꯀꯣꯛ ꯈꯪꯗꯕ ꯃꯈꯩ ꯂꯛꯅꯒꯦ ꯈꯪꯒꯅꯤ ꯑꯁꯨꯝꯅ ꯈꯜꯂꯒ ꯑꯃꯥꯏꯕ ꯄꯣꯅꯥꯕ ꯁꯨꯃꯥꯡ ꯑꯗꯨꯒꯤ ꯑꯀꯣꯏꯕꯗ ꯀꯣꯏꯅ ꯍꯥꯏꯐꯦꯠꯇꯪ ꯌꯦꯡꯂꯝꯂꯒ ꯏꯃꯨꯡꯂꯣꯝꯗ ꯆꯪꯈꯤꯗꯨꯅ ꯇꯨꯝꯈ꯭ꯔꯤ ꯁꯣꯝꯗꯅ ꯀꯝꯗꯧꯔꯤ ꯑꯃꯥꯏꯕ ꯊꯦꯛꯀꯣ ꯑꯗꯣ ꯃꯃꯤꯠ ꯃꯅꯥ ꯎꯁꯤꯟꯗꯨꯅ ꯃꯨꯔꯨꯝ ꯁꯣꯟꯗꯨꯅ ꯃꯍꯥꯛꯅ ꯊꯥꯈꯤꯕ ꯂꯥꯏꯁꯤꯡ ꯑꯗꯣ ꯍꯧꯖꯤꯛ ꯀꯗꯥꯏꯗ ꯂꯩꯕꯒꯦ ꯍꯥꯏꯗꯨꯅ ꯌꯦꯡꯕ ꯍꯧꯔꯛꯏ ꯉꯁꯥꯏ ꯃꯈꯩꯗꯤ ꯃꯍꯥꯛꯁꯨ ꯑꯇꯣꯞꯄ ꯊꯕꯛ ꯈꯔ ꯇꯧꯗꯨꯅ ꯂꯩꯊꯣꯛꯂꯤꯕꯅꯤ ꯑꯁꯣꯝꯅ ꯑꯃꯥꯏꯕ ꯊꯦꯛꯀꯣꯅ ꯃꯃꯤꯠ ꯎꯁꯤꯟꯗꯨꯅ ꯌꯦꯡꯂꯛꯄꯗꯗꯤ ꯂꯥꯏꯃꯨꯁꯤꯡ ꯑꯗꯣ ꯃꯍꯥꯛꯀꯤ ꯍꯦꯛ ꯃꯃꯥꯡꯗ ꯂꯦꯞꯂꯔꯦ ꯍꯥꯏꯕꯁꯦ ꯃꯍꯥꯛꯅ ꯈꯪꯂꯤ ꯃꯁꯤꯗꯒꯤ ꯊꯦꯛꯀꯣꯅ ꯊꯕꯛ ꯑꯗꯣ ꯀꯝꯗꯧꯔꯦ ꯍꯥꯏꯕꯗꯣ ꯍꯪꯅꯤꯡꯗꯨꯅ ꯃꯃꯤꯠ ꯄꯥꯡꯊꯣꯔꯛꯄꯗ ꯃꯍꯥꯛꯅ ꯍꯦꯛ ꯃꯃꯤꯠ ꯄꯥꯡꯊꯣꯔꯛꯄꯒ ꯃꯍꯥꯛꯀꯤ ꯃꯉꯛꯁꯝ ꯑꯗꯣ ꯃꯦꯠꯇꯨꯅ ꯃꯍꯥꯛꯅ ꯊꯥꯈꯤꯕ ꯇꯤꯟꯃꯨ ꯂꯌꯥꯝꯁꯤꯡ ꯑꯗꯨꯅ
mahakpu soro soro laknu singi aduga kallaba nungrai marak adu tasu phuri chairi amadi ubrang uptuna amadi longluna soro soro laknu singba lepti aduma toropadu da thekona yamna sauna karigida mak aingoda suma toribano asomna haraga machin talewa khara sulaga mahak mak leiriba lengoi khuwa mado paikatuna saithora I adumna tawbadu ta timu layom singa do haujikti makhoi sujaina khara phangbugum mafam adai ta phrang songdu khangi matam aduta amaiba thekona karigida mak tana khoina aibu phu chairibano ot leiribano haiduna hangi matam aduta laimu singa duna karigida mak ta aikoibu amaiba ponabagi manakta tharibano mahakti haithoi singthoiraba amaiba amani maga panaba haibasidi nangdi khunaubiga khubiga lamba tawbagumani karsuleitaba nangkumbana amaiba ponabagi manakta aikoibu thare amaiba ponabana aikoibu aduk thina laknarakpa kareng kathainabada natana aikoibu leimaida thoro thoro olanduna khangba mahaki kekru khaibagi manamda aikoi ase pungau ngau khibani singthekpa amadi sikpa nabana mafam maduda akoi thoro thoro onduna khangamnabagi tungda nangina naksida yamna ikaina laklibani adumna hairupa adu ta thekona karigidamukta ikairiba ha nukuna thabak adu mai paktri haiduna tamnaraga aingonda ikaiba phongdokadra haraga karigidamukta nakoina aingonda phuribano wafam adu tabada timu layom sing aduna karigi phudaba nahangna maram oraga aikoina ngasi awaba nangbani aduga lanfam adu ta aikoina maithirakadoре haiba khangna karigidamukta nahangna aikoibu koroktribano aikoina awafamda taraga langaduna leiraga nangna karigi sidaisida leithokpa asomna haraga mahak to amuksu phuba hori handakti amaiba theko to saukhra mali mahana haijaba lewa mantra kaya sirinaduna timu laimusi adubu laknarage khladuna mahana pariba lengoi khubam aduta othoko mantarama solabagi tungta lengoi ado saikhaira I adumna tawbo aduta lengoi adunna thengkhiba amati sokhiba timu laimu punamak ado masa ado mainam ngarang sakpagum haujikti masa ado maikhu katuna sakthekli aduma torpadu ta timulayam singadusu haujikti amaiba thekoda yamna kikhri masidagidi timulai musing adu na thekona tawba khudima gyarage haiduna haujik mangonda tawriba mahabidi makoida tawriba singado tawhan bidana naba yamna kana haijarakli masidagi thekona hoimai amata hairamdana mahakto tuminna phamlaga leiri somdana timulai mu mayam ado wabana kham thenglei masidagidi amaiba thekodo chawba khara handarakduna hairai aina nakoibu kaudabagi maramdi amaiba ponabana nakoida kyagi matik laknaba amadi kari mahai sijinnabagi haibado yenge khaduda aina nakoibu kaudabani adugi sumathakta nakoidi khoyum layamni ngasai nakoina aingonda hairamkhre mahaki masada sokpa ngamloi haiduna adubu nakoidi tinmu laimu khoyum laido nakoina bu tawge khangraba thabakti kana amaiba thingma ngamgodoribano adu khallaga aina nakoibu thakhibadi adubu nakoidi thabak amata pangthokpan nangdrigai amaiba ponabagi jaibi jaitheng kharada ngauduna aigi nakta chelai adusu haina khiba yana khiba chana pathapki wangmada aina kaudringai nakhoina laklibanido sidabu aina nakhoida karigidamakta nakhoigi mana pigadoribano salo ngasigidi hayeng amuk aina koroba kanda lau natrabadi nakhoi soidana awa phamda tagani asomna hairakpadu ta timu layam sing aduna ngasigi aikhoigi chakthak piyu natrabadi aikoi halloi hairi wafam aduda amaiba thekona kari karsu leitaba pangtraba nakhoina thabak su manamta tawdabida aingodagi chakthak tanbaga su sari adu werabadi se masi saw asomna hairaga mahaki nakanda leiriba angangba sindur ado khuba mama pairaga saithori aduma tawdagidi timu laimu singado pham adudagi pham marang khangdara swai mangkhri masidagi amaiba thekosu mahana sanariba layado loisallamlabagi tungda imulomda sangnanaba tawi matam aduta amaiba thekona hois ngasigi ahingsi aina kanagumba khalakna kadaba leibani dalu amadi hiainu thupu haujik kyam nuaina tunum lagani phai makoigi imungdu khara ot naige makoina karigumba amaiba ponhabatu kaudun layeng lamlabadi onthokna pharak tagarnida amaiba ponhaba haiba amaiba sidi onthokna mahi bayai kankraba haikraba amaiba amani maga panaba haiba si araiba amadi oiroise lewa mantra na yadrabani na haujikti mi netuna mahakpu hatok handaba yadre karigumada mahana aigi thabak asida ayetpa piraklabadi aina yauge khaliba pandamado yobo phangdana dumak punsi loi khagani maramaduna mahakpu mi neklaga hatok handaba yadre asumna khallaga thekodo yumlumda prapapsangtuna phamu aduda hipthaki aduga
Dalugi loinabi hiyainuna hojik oiramgadaba mawong adusu mahakna wakana sagatuna yamna kalakpina leiri. Asengba amakisu somda daludo hiyainubu senabada awaba ama oirabani. Hojik hiyainudo masado fara hairi. Wari amo haini nungairi amo haigani. Aduga amaiba ponabana piramba ising adusu namduna pithakpada khara haido khara thak tawduna hojike loisankhre. Adamna tawbaduda ponaba tofung khangtraduna amaiba aduda amukana call tawsali. Masidagidi amaiba ponaba su phone lakpaduda paikhalaki aduga kari torage kanano haiduna hangi. Maduda daluna aigi nupido kainoma tawre oza amukati thurabadi lakpiyo haiduna yamna kanna kaptuna haijarai. Adumna haijarakpaduda amaiba ponaba su hikokpa ngamdraduna pung yengi. Matamdu ahingi pungama taraklabani. Masidagidi ponabana Pare ai laklage asomna hainaraga pholado thamnari masidagidi amaiba ponabasu satsat loisanduna mahana ngasai ayu lai khoiramluba dalugi yumda oina parap lakli asomna cycle hambarado thauduna dalugi yum tamna lakpagi lambida thengna gari thorokpa mukhoigi phattaba aronba karbar tawba miyoi khara pulisna yamna tanarakli miyoi singadusu gari ato kanna lekhatuna thorokli Adumna hobe thorokpa aduta khanghoudabagi numidanga oibaga amaiba ponabada sapu kana thomki adumna thomba aduta amaiba ponabada mafam aduta tharo onduna khangli gari accident thokibagi khonjal adu tabada anakpada leiba yumsing kedonarba jano police ki silent kana khobagi makhol su tai gari kana lekhatlaga thobagi makhol su tai haiduna mayam chenthok narakpadati amaiba ponabada yamna thina soktuna leirablei Masidagidi mayam sangsilaktuna amaiba ponababu khutakta hospital da pukhananabagidamakta sem sakri somdana policing aduna miyosing ado tanarakpa aduta makoisu khothungnarakpadagi mafam aduta akanba mongan nongmai kapnakhi adumna pulanglangba nongmai kapagi makhol tabra singba kaya ma tawda somda daludi amaiba ponabado kari thodok thoklaba sano haiduna masada mi paiba pokli somdana mahaki nupisu amuk toiba nga hasai makai torom thaba kaya ama tawba horaklei yum madugi yumjaida masam mana thadoktuna hangat handa satuna leiri daluna phamungda sangduna tumanna ba hairabasu daluda yamna sauna yengli aduka karigumba khara sumburum sonbagum tawri masidagidi dalu to singrakladuna amaiba ponabada amukasu phol tawi adubu handakti amaiba ponabagi imung manungna paikhalakli mahak hoji accident thokpadagi yumda leitri hospital da leire hairakhi Wafam adu tabada somna daluti matha sabna loire maramdi mahaki nupina hawik tawriba mawong ase kari kamdoraga phagatage haiduna wakhal kaya ma khali upai laitraba daluna yum adugi maning mangpunamak thongnon jallamlaga mukhoi ki lekai naknabada leiriba amaiba theko ke mayumda sattuna mahaki nupi hiyainubu layeng binanaba hairura sira haiduna khalaklei adubu theko do mahaka kaya nuainadaba khara leikhibana haibadi ngamdri Atupa mafamambada amaiba karakara leibano haiduna wakhal khalakpada makhoige lekai aduta kaya thonete haitaba amaiba ama leibado mahanga ningsinglakpadagi madugi manakta wana chatlage khaladuna yum madugi maningamang punamak thongno sallamlabagi tungta makhoige lekai de leiriba amaiba adugi manakta lakli asomna laktuna haujikti lekai aduda leiriba amaiba adudubu daluna hanjan kaubadagiri apalanga thorokli Masidagidi dalu ubaduda amaiba aduda kari tawrabage ahinga thengbasida laklibasibo kana ngamdaba yaure haiduna hangi matam aduda daluna amaiba aduda mahaki nupi hiyainuna hauji oihoriba phiu madugi matangda wari liri masidagidi amaiba dusu adudi ai hojimak chatasi haiduna numidang ahingi pungani muk tarakpa adwaida dalu amati amaiba do hiyainuna hojik lehoriba yumaduda laktuna hauji kari tawribano haiduna yengselari asomna amaiba aduga dalugana Yumado hek jorokpaga yumadu da karigumba khonjal ama tari khonjal adu tabada daluna amaiba aduda oza maiba tari khonjal lasibu kari khonjal no angang na kappagira natragana hawlung na kappagira ayungo masi achamba aphabadi oiraroi aisu kaya thoina haibadi nati adubu lairiba city achambadi oiraroi aikoi imungda parap changsi asomna hainara duna dalu amadi amaiba do imungda parap changsilakpada hiyainu do Yum aduki kachil amata masado tasillaga mamai aduna kachilomda onsillaga sut kaptuna leiramlei aduga dalu amadi amaiba makoi anina changlakpa matamdadi
ꯍꯧꯖꯤꯛꯇ ꯃꯈꯣꯏꯅ ꯇꯥꯔꯝꯕ ꯀꯔꯤꯒꯨꯝꯕ ꯑꯃꯅ ꯀꯞꯄꯒꯤ ꯃꯈꯣꯜ ꯇꯥꯈꯤꯕꯗꯨꯁꯨ ꯇꯥꯈꯤꯗ꯭ꯔꯤ ꯍꯤꯌꯥꯏꯅꯨꯅ ꯀꯞꯂꯤꯕ ꯑꯗꯨꯗ ꯗꯂꯨ ꯆꯦꯟꯁꯤꯜꯂꯛꯂꯒ ꯍꯤꯌꯥꯏꯅꯨꯗ ꯀꯔꯤ ꯇꯧꯔꯕꯒꯦ ꯍꯥꯏꯗꯨꯅ ꯍꯪꯂꯔꯤ ꯑꯗꯨꯝꯅ ꯍꯪꯂꯨꯕꯗꯨꯗ ꯍꯤꯌꯥꯏꯅꯨꯗꯣ ꯐꯠ ꯂꯩꯊꯣꯔꯛꯂꯒ ꯗꯂꯨꯗ ꯅꯪ ꯀꯗꯥꯏꯗ ꯆꯠꯂꯨꯏ ꯍꯥꯏꯗꯨꯅ ꯍꯪꯂꯛꯏ ꯃꯇꯝ ꯑꯗꯨꯗ ꯗꯂꯨꯅ ꯑꯩ ꯏꯄꯨ ꯑꯃꯥꯏꯕꯁꯦ ꯀꯧꯔꯨꯔꯤꯕꯅꯤ ꯍꯥꯏꯗꯨꯅ ꯈꯨꯝꯃꯤ ꯑꯗꯨꯝꯅ ꯍꯥꯏꯔꯛꯄꯗꯨꯗ ꯍꯤꯌꯥꯏꯅꯨꯅ ꯑꯃꯥꯏꯕ ꯑꯗꯨꯗ ꯌꯦꯡꯊꯣꯔꯛꯏ ꯃꯇꯝ ꯑꯗꯨꯗ ꯑꯃꯥꯏꯕ ꯑꯗꯨꯅ ꯏꯕꯦꯝꯃ ꯅꯪꯕꯨ ꯀꯩꯁꯨ ꯇꯧꯗ꯭ꯔꯕ꯭ꯔꯣ ꯑꯗꯨꯝꯅ ꯍꯥꯏꯔꯛꯄꯗꯨꯗ ꯍꯤꯌꯥꯏꯅꯨꯅ ꯃꯈꯨꯠ ꯑꯗꯣ ꯀꯗꯥꯏꯗꯅꯣ ꯑꯃ ꯊꯤꯟꯈꯤ ꯑꯗꯨꯝꯅ ꯈꯨꯗꯣꯝꯕꯤ ꯊꯤꯜꯂꯛꯄ ꯑꯗꯨꯗ ꯗꯂꯨ ꯑꯃꯗꯤ ꯑꯃꯥꯏꯕ ꯑꯗꯨꯅ ꯀꯔꯤꯅꯣ ꯍꯥꯏꯗꯨꯅ ꯌꯦꯡꯊꯣꯔꯛꯈꯤ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯣꯔꯛꯄꯒꯦ ꯍꯥꯏꯕꯗꯣ ꯃꯌꯥꯝ ꯄꯨꯟꯅ ꯑꯃꯨꯛ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ